ꯀꯥ ꯑꯗꯨꯗ ꯄꯥꯡꯊꯣꯛꯀꯗꯧꯔꯤꯕ ꯊꯕꯛ ꯑꯁꯤꯒꯤ ꯃꯇꯥꯡꯗ ꯃꯨꯛꯇꯥꯔꯩ, ꯁꯅꯥꯅꯨ, ꯏꯄꯥꯛꯂꯩ ꯑꯀꯨꯞꯄ ꯋꯥ ꯈꯟꯅꯔꯤ꯫ ꯃꯉꯥꯜꯂꯩꯗꯤ ꯅꯍꯥꯟꯗꯒꯤ ꯋꯥꯈꯜꯗꯣ ꯑꯗꯨꯃꯛ ꯁꯣꯟꯊꯈꯤꯕꯅ ꯃꯁꯥꯗꯣ ꯀꯥ ꯍꯦꯟꯅ ꯀꯟꯕ ꯑꯣꯏꯗ꯭ꯔꯤ꯫ ꯏꯄꯥꯛꯂꯩ ꯃꯄꯥ ꯏꯕꯨꯡꯉꯣꯗ ꯑꯣꯟꯁꯤꯟ ꯆꯤꯡꯂꯩ ꯂꯥꯛꯄ ꯆꯤꯡꯂꯩ ꯏꯕꯦꯝꯃꯅ ꯍꯥꯏꯗꯨꯅ ꯈꯪꯂꯝꯂꯒꯅꯤ꯫ ꯃꯆꯥ ꯏꯕꯨꯡꯉꯣ ꯊꯧꯖꯪꯕꯁꯨ ꯑꯗꯨꯅ ꯑꯀꯨꯞꯄ ꯋꯥꯗꯣ ꯃꯉꯣꯟꯗꯁꯨ ꯁꯤꯟꯅꯕꯅ ꯐꯔꯣꯏꯗ꯭ꯔꯥ? ꯀꯥꯟꯅꯒꯅꯤ ꯈꯜꯂꯤ꯫ ꯃꯥꯁꯨ ꯑꯩꯈꯣꯏꯒ ꯄꯨꯟꯗꯨꯅ ꯆꯠꯃꯤꯟꯅꯕꯅꯤ꯫ ꯃꯈꯣꯏꯒꯤ ꯃꯔꯥꯜ ꯂꯩꯕꯅ ꯃꯥꯁꯨ ꯑꯩꯈꯣꯏꯒ ꯂꯣꯏꯅꯗꯨꯅ ꯃꯍꯧꯁꯥꯗꯒꯤ ꯑꯗꯨꯃꯛ ꯃꯇꯦꯡ ꯇꯧꯗꯨꯅ ꯂꯥꯛꯂꯤꯕꯗꯨꯅꯤ꯫ ꯃꯣꯏꯔꯥꯡꯒ ꯈꯨꯃꯟꯒꯒꯤ ꯃꯔꯤ ꯊꯗꯠꯅꯕ ꯍꯣꯠꯅꯕꯗ ꯃꯥꯁꯨ ꯌꯥꯝꯅ ꯆꯥꯎꯅ ꯃꯇꯦꯡ ꯑꯗꯨꯃꯛ ꯇꯧꯗꯨꯅ ꯑꯩꯈꯣꯏꯒ ꯄꯨꯟꯗꯨꯅ ꯂꯥꯛꯂꯤꯕꯗꯨꯅꯤ꯫ ꯃꯉꯣꯟꯗꯗꯤ ꯀꯥ ꯍꯦꯟꯅ ꯆꯤꯡꯅꯕꯤꯒꯅꯨ꯫ ꯃꯊꯧꯅꯥ ꯐꯕ ꯑꯉꯥꯡꯅꯤ, ꯋꯥꯁꯛ ꯆꯦꯠꯄꯅꯤ꯫ ꯉꯁꯤ ꯐꯥꯎꯕ ꯃꯆꯥ ꯏꯕꯨꯡꯉꯣꯗ ꯃꯥꯒꯤ ꯑꯁꯤꯒꯨꯝꯕ ꯃꯇꯧ ꯑꯁꯦ ꯈꯪꯍꯟꯗ ꯅꯨꯡꯁꯤꯅꯅ ꯂꯣꯏꯅꯔꯤꯕ ꯑꯁꯤꯅꯤ꯫ ꯃꯨꯛꯇꯥꯔꯤ ꯃꯀꯣꯛꯇꯣ ꯈꯖꯤꯛ ꯂꯨꯛꯊꯗꯨꯅ ꯋꯥꯈꯜ ꯑꯃ ꯈꯜꯂꯤ꯫ ꯁꯅꯥꯅꯨ ꯃꯀꯣꯛꯇꯣ ꯈꯖꯤꯛ ꯅꯣꯝꯗꯨꯅ ꯑꯗꯨꯕꯨꯗꯤ ꯆꯨꯝꯕ꯫ ꯑꯗꯨꯗ ꯏꯃꯥꯅ ꯍꯥꯏꯔꯤꯁꯤꯅ ꯍꯪꯆꯤꯠꯀꯤ ꯋꯥꯁꯤꯃꯗꯤ ꯃꯃꯥ ꯃꯄꯥꯅ ꯇꯝꯗꯨꯅ ꯈꯔ ꯃꯈꯩꯗꯤ ꯈꯪꯂꯝꯂꯒꯅꯤ꯫ ꯑꯗꯨꯕꯨ ꯃꯥꯃꯛ ꯌꯥꯎꯅ ꯊꯕꯛ ꯑꯁꯤ ꯁꯤꯟꯅꯕꯗꯤ ꯏꯃꯥꯗꯤ ꯊꯥꯖꯕ ꯈꯖꯤꯛ ꯋꯥꯠꯂꯤ꯫ ꯍꯥꯏꯕ ꯇꯥꯔꯕꯁꯨ ꯅꯨꯃꯤꯠ ꯑꯗꯨꯗ ꯃꯥꯅ ꯂꯥꯛꯄ ꯀꯥꯟꯗ ꯊꯕꯛ ꯑꯗꯨ ꯄꯥꯡꯊꯣꯛꯂꯝꯗꯥꯏ ꯃꯁꯥ ꯀꯟꯖꯅꯕ ꯍꯣꯠꯅꯕꯒꯤ ꯍꯥꯏꯕꯤꯒꯦ ꯍꯥꯏꯅ ꯏꯃꯥꯁꯨ ꯈꯜꯂꯤ꯫ ꯏꯃꯥ, ꯃꯈꯣꯏꯒꯅꯤ ꯇꯧꯃꯤꯟꯅꯒꯗꯧꯔꯤꯕ ꯊꯕꯛ ꯑꯁꯤ ꯑꯗꯨꯕꯨ ꯏꯃꯥꯅ ꯃꯈꯣꯏꯕꯨ ꯏꯟꯊꯣꯛꯄ, ꯆꯤꯡꯅꯕ, ꯊꯥꯖꯗꯕꯒꯤ ꯋꯥꯉꯥꯡꯅ ꯇꯧꯂꯒꯗꯤ ꯄꯨꯟꯅ ꯇꯧꯃꯤꯟꯅꯒꯗꯧꯕ ꯊꯕꯛ ꯈꯨꯗꯤꯡꯃꯛ ꯑꯃꯠꯇ ꯃꯥꯏ ꯄꯥꯛꯑꯣꯏ꯫ ꯍꯩ, ꯅꯪꯅ ꯈꯪꯗꯕ ꯋꯥ ꯌꯥꯝ ꯂꯩꯅꯦ꯫ ꯇꯣꯟꯗꯣꯟꯒꯤ ꯊꯃꯣꯏ ꯃꯌꯦꯛ ꯁꯦꯡꯗꯦꯅꯦ꯫ ꯑꯊꯧꯕꯁꯨ ꯑꯗꯨꯃꯉꯥꯏ꯫ ꯅꯍꯥꯟ ꯃꯗꯣꯝ ꯂꯦꯞꯅꯤꯡꯕꯒꯤ ꯋꯥꯈꯜꯗ ꯅꯠꯇ꯭ꯔꯣ ꯅꯍꯥꯟ ꯃꯈꯣꯏꯅ ꯍꯥꯏꯔꯝꯕꯗꯨꯕꯣ? ꯑꯩꯈꯣꯏꯅ ꯅꯝꯗꯨꯅ ꯋꯥ ꯑꯁꯤ ꯍꯧꯗꯣꯛꯑꯒ ꯃꯈꯣꯏꯕꯨ ꯅꯝꯐꯨꯗ ꯌꯥꯎꯍꯟꯕꯒ ꯆꯞ ꯃꯥꯟꯅꯩ꯫ ꯑꯗꯨꯅ ꯋꯥ ꯑꯀꯨꯞꯄ ꯑꯩꯈꯣꯏꯗ ꯁꯤꯟꯅꯗꯕꯅ ꯐꯩ ꯍꯥꯏꯔꯤꯕꯅꯤ ꯑꯩꯒꯤꯁꯤ꯫ ꯋꯥꯈꯜ ꯇꯥꯎꯅꯦ, ꯈꯤꯇꯗ ꯂꯣꯏꯒꯗꯧꯔꯤꯕ ꯋꯥꯔꯤꯅꯤꯅꯦ꯫ ꯏꯃꯥꯒꯤ ꯋꯥꯁꯤꯗꯤ ꯍꯌꯦꯡ ꯃꯈꯣꯏꯗꯁꯨ ꯑꯣꯟꯁꯤꯟꯒꯦ ꯍꯥꯏꯅ ꯈꯜꯂꯤꯔꯣ ꯑꯗꯨꯗꯤ? ꯁꯅꯥꯅꯨ ꯃꯆꯥꯗ ꯌꯦꯡꯗꯨꯅ ꯀꯔꯦꯝꯅꯕꯒꯤ ꯃꯤꯅꯣꯛ ꯑꯃ ꯐꯠꯇꯝ ꯂꯩꯕꯥꯛ ꯑꯁꯦ ꯅꯤꯡꯊꯧꯖꯥꯅ ꯉꯥꯛꯇꯨꯅ ꯄꯥꯜꯂꯝꯃꯤ꯫ ꯑꯗꯨꯕꯨ ꯅꯣꯡꯃꯒꯤ ꯂꯝꯇꯥꯒꯤ 12ꯅꯤ ꯄꯥꯟꯕ ꯅꯣꯡꯖꯥ ꯑꯃꯗꯒꯤ ꯁꯅꯥ ꯂꯩꯕꯥꯛꯇ ꯈ꯭ꯋꯥꯏꯗꯒꯤ ꯋꯥꯈꯜ ꯂꯩꯕ ꯃꯊꯧꯅꯥ ꯐꯕ ꯑꯉꯣꯝꯅ ꯏꯅꯧ ꯅꯧꯕ ꯂꯩꯕꯥꯛ ꯑꯃ ꯁꯦꯝꯒꯠꯂꯛꯈꯤ ꯍꯥꯏꯅ ꯄꯨꯌꯥꯗ ꯏꯗꯨꯅ ꯂꯩꯍꯧꯕꯗꯨ ꯑꯩꯈꯣꯏꯒꯤ ꯇꯨꯡꯒꯤ ꯁꯨꯔꯣꯟꯅ ꯑꯩꯈꯣꯏꯗ ꯀꯌꯥꯃꯨꯛ ꯌꯥꯝꯅ ꯆꯥꯎꯊꯣꯛꯆꯒꯅꯤ꯫ ꯂꯩꯕꯥꯛ ꯑꯁꯤꯒꯤ ꯂꯩꯃꯒꯤ ꯐꯝꯊꯣꯜꯗ ꯑꯉꯣꯝꯒꯤ ꯑꯩꯒꯤ ꯏꯆꯥ ꯁꯅꯥ ꯃꯇꯨꯝꯅ ꯉꯥꯟꯊꯣꯏꯕ ꯃꯤꯀꯨꯞ ꯑꯗꯣ ꯄꯨꯟꯁꯤꯅ ꯂꯣꯏꯗ꯭ꯔꯤꯕ ꯃꯈꯩ ꯏꯃꯤꯠꯁꯦ ꯄꯦꯟꯅ ꯌꯦꯡꯒꯗꯧꯔꯤꯕꯅꯤꯅꯦ ꯏꯃꯥꯒꯤ ꯏꯕꯦꯝꯃ꯫ ꯃꯨꯛꯇꯥꯔꯩ ꯅꯣꯛꯃꯤ ꯅꯣꯛꯃꯤ ꯃꯆꯥ ꯏꯕꯦꯝꯃꯗ ꯌꯦꯡꯗꯨꯅ ꯆꯥꯎꯊꯣꯛꯅ ꯍꯥꯏꯔꯦ꯫ ꯏꯇꯤꯍꯥꯁꯀꯤ ꯃꯊꯪꯒꯤ ꯂꯩꯃꯥꯏꯗ ꯑꯉꯣꯝꯒꯤ ꯑꯍꯧꯕ ꯂꯩꯕꯥꯛ ꯉꯥꯛꯄ ꯍꯥꯏꯅ ꯍꯧꯒꯗꯧꯔꯤꯕꯅꯤ ꯏꯄꯥꯒꯤ ꯏꯕꯦꯝꯃ꯫ ꯅꯃꯥꯒꯤ ꯅꯤꯡꯕ, ꯅꯪꯒꯤ ꯑꯅꯤꯡꯕ, ꯅꯅꯥꯎꯒꯤ ꯑꯅꯤꯡꯕ, ꯑꯉꯣꯝ ꯃꯤꯌꯥꯝꯒꯤ ꯑꯩꯈꯣꯏ ꯄꯨꯝꯕꯒꯤ ꯅꯤꯡꯕ ꯊꯨꯡꯒꯗꯧꯔꯤꯕꯅꯤꯅꯦ꯫ ꯑꯆꯧꯕ ꯈꯛꯇꯕꯨ ꯄꯥꯝꯕ ꯑꯉꯣꯝꯒꯤ ꯏꯒꯤ ꯃꯔꯛꯇ ꯏꯄꯥꯛꯂꯩꯁꯨ ꯑꯃꯅꯤ꯫ ꯃꯃꯥꯒꯤ ꯋꯥꯗꯨꯗ ꯂꯥꯟ ꯂꯣꯏꯔꯕ ꯃꯇꯨꯡ ꯑꯣꯏꯒꯗꯧꯔꯤꯕ ꯃꯇꯧ ꯑꯗꯨ ꯃꯤꯠꯃꯥꯡꯗ ꯆꯤꯡꯁꯤꯟꯗꯨꯅ ꯎꯔꯛꯇꯨꯅ ꯃꯥꯏꯊꯣꯡꯗ ꯅꯣꯛꯃꯤ ꯅꯣꯛꯃꯤ ꯇꯧꯖꯩ꯫ ꯑꯗꯨꯕꯨ ꯃꯤꯀꯨꯞ ꯐꯥꯗꯦ ꯅꯣꯛꯂꯤꯕ ꯃꯤꯅꯣꯛ ꯑꯗꯨ ꯐꯠ ꯍꯟꯖꯤꯟꯗꯨꯅ ꯍꯪꯂꯛꯏ꯫ ꯃꯆꯥ ꯏꯕꯨꯡꯉꯣ ꯈꯛꯇꯔ ꯈꯨꯗꯨꯝ ꯆꯟꯗꯨꯅ ꯐꯥꯔꯒ ꯊꯝꯒꯗꯧꯔꯤꯕꯁꯦ? ꯑꯗꯨꯒ ꯑꯩꯒꯤ ꯏꯃꯨꯡꯅ ꯀꯝꯗꯧꯕ? ꯃꯈꯣꯏꯁꯨ ꯅꯈꯣꯏꯒꯤ ꯂꯥꯂꯣꯡ ꯑꯗꯨꯅ ꯁꯣꯛꯍꯟꯒꯗꯧꯔꯤꯕ꯭ꯔꯥ? ꯁꯅꯥꯅꯨ ꯃꯆꯥꯒꯤ ꯑꯄꯪꯕ ꯃꯇꯧ ꯑꯗꯨꯗ ꯍꯥꯏꯔꯦ꯫ ꯍꯩ, ꯅꯪꯒꯤ ꯃꯤꯕꯨꯗꯤ ꯀꯔꯤꯒꯤ ꯁꯣꯛꯀꯅꯤ ꯑꯉꯥꯎꯕꯤ? ꯅꯪꯅ ꯍꯥꯏꯕꯗ ꯏꯟꯕ ꯅꯪꯒꯤ ꯅꯄꯨꯔꯣꯏꯕꯗꯨꯃ ꯀꯔꯤꯁꯨ ꯁꯣꯛꯂꯣꯏ꯫ ꯅꯪꯒꯤ ꯅꯇꯨꯡꯏꯟꯅ ꯃꯤ ꯑꯃꯠꯇ ꯁꯣꯛꯂꯣꯏ꯫ ꯏꯄꯥꯛꯂꯩ ꯃꯃꯥꯗ ꯌꯦꯡꯂꯛꯏ꯫ ꯁꯅꯥꯅꯨ ꯋꯥꯗꯨ ꯃꯈꯥ ꯇꯥꯏ꯫ ꯃꯥꯅꯤ, ꯃꯆꯥ ꯏꯕꯨꯡꯉꯣ ꯈꯛꯇꯅꯤ ꯈꯥꯛꯇꯨꯅ ꯊꯝꯒꯗꯧꯕ꯫ ꯃꯥꯕꯨ ꯐꯥꯔꯒ ꯊꯝꯅꯅꯕ ꯁꯥꯔꯪ ꯁꯦꯝꯕ ꯂꯣꯏꯈ꯭ꯔꯕꯅꯤ꯫ ꯃꯥ ꯈꯛꯇꯅꯤ ꯃꯔꯨ ꯑꯣꯏꯕ꯫ ꯃꯥꯕꯨ ꯃꯔꯨ ꯑꯣꯏ ꯍꯥꯏꯕꯒꯤ ꯋꯥꯈꯛ ꯅꯠꯇꯦ, ꯏꯆꯥ ꯁꯅꯥ ꯃꯇꯨꯝꯅ ꯃꯥꯒꯤ ꯋꯥꯈꯜꯗ ꯉꯥꯎꯗꯨꯅ ꯄꯤꯁꯛ ꯄꯤꯛꯂꯤꯉꯩꯗꯒꯤ ꯂꯩꯔꯛꯂꯤꯕꯁꯦ ꯃꯁꯤꯒꯤ ꯂꯃꯟ ꯃꯆꯥ ꯏꯕꯨꯡꯉꯣꯅ ꯁꯤꯡꯒꯗꯧꯔꯤꯕ꯫ ꯃꯗꯨꯒꯤꯅꯤ ꯃꯥꯕꯨ ꯈꯛꯇꯪ ꯊꯝꯍꯧꯒꯗꯧꯔꯤꯕꯁꯦ꯫ ꯃꯨꯛꯇꯥꯔꯩ ꯃꯆꯥꯗ ꯌꯦꯡꯗꯨꯅ ꯅꯣꯛꯃꯤ ꯅꯣꯛꯃꯤ ꯍꯥꯏꯔꯦ꯫ ꯅꯨꯆꯥ ꯀꯌꯥ ꯀꯌꯥꯕꯨ ꯅꯥꯊꯩꯔꯝꯂꯒ ꯑꯩꯅ ꯅꯃꯥꯒ ꯂꯨꯍꯣꯡꯈꯤꯕꯒꯤ ꯃꯔꯝ ꯆꯥꯎꯅ ꯂꯩ ꯏꯄꯥꯒꯤ ꯏꯕꯦꯝꯃ꯫ ꯅꯃꯥꯒꯤ ꯃꯊꯧꯅꯥ ꯃꯔꯤꯡꯖꯦꯜ ꯑꯄꯥꯝꯕ ꯈꯨꯗꯤꯡ ꯇꯧꯕ ꯉꯝꯕ ꯅꯨꯄꯤ ꯑꯃ ꯑꯣꯏꯕꯒꯤ ꯃꯒꯨꯟ ꯆꯞ ꯆꯥꯅ ꯌꯥꯎꯕ, ꯃꯌꯥꯝꯗꯒꯤ
top topa magun na yombi. Hay koigi angom ibiyagman ine. Matay manaw anido yeng na duna nokminay. Ipaglaiso mamadi yeng duna nokjay. Haukre ngarangi nongja. Haukigani ngasigi nongjaso. Lakani anauba hayeng ama. Kanana khamba yada matam manu madom puba lepta chatliba magi khongchatna. Lamtagi kunni panba lepak pokpa. Lamtagi angauba malangba. Humleri maigay salay khangda. Namiba malangba. Suklaklabada nangna. Aigi son tharaba sana hakjangda. Tekhallaklari pukning wakhal. Nauhauna na pauhallari anauba punsigom. Anauba asa kaya. Mapai bungoga guigang pauna gautharaibu. Puthokduna koithoklucho hairabada. Machai bungo thoibaga gautharai kamaiga. Ani punna masagi sagol kaduna koithorai. Ani do chungiya pata koirakte. Thoibana puduna panglap-lapta sana kaithelomda haigalai. Kaithaurai na pubiyu hairabada. Ipong-pongna chathokbada kudong chapatabana mamai singadubu yetsili. Gaithaurai thoibada onsinduna. Sana kaithelai pudu asigum tawbajani ko. Amukta phagbu ukhidri gaithaurai tampaki sana kaithel. Ngasi ahanba ubu mikub asida mama sado haraujay. Pukningdo inaw-nawjay. Ina kuptuna semliba sanglen singaduda. Paring-paring potjay insang napi. Chapu makhal kaya thang ten. Nakalamadana pijat pirol. Mi wata jal. Mapamadugi akoiba singado. Makuna paiduna purakliba thumok. Polang aduga khinduna. Lairiba mairen khongdrum aduga kutsinaduna one. Lambigi nakanda sagol tongduna no kheduna chatliba. Harau tayamba maithong singado ubada. Pukningdo inaw-nawjay gaithaurai. Thoiba sumay kumarumda minoka matamduna haire. Mani, sidaki haure sana kaithel. Aduga asom phauba. Kanglade kadomda leibra. Akhoi chatpa yagera. Yarapati ay puso takpiyuni. Chalusi, yamna lapnabu oidrada. Dang thabal su yaurusi. Dang thabal ki konung su taki. Matudana kana leibra. Ningthaugi manaw nupa hoide lang thabal da oina lei. Krikra dudi kanabagira hongkiba oibra. Aduna manunggi wani duni. Mapan thongdadi akhoi karisu tawdabagum leini. Gaithaurai makokta nomi. Keke moirangsu aidi anganpada uningpanini. Nahanso mampana. Wakhalga tade. Loktak iyay tukumduna sananingi. Hi tongduna koiningi. Aigi mana loktaki imaipu saithapa takpadako. Aigi hakjangda tu chungpanini. Thoiba nokmi pakhumpi. Paje. Keke da henba mafam kaya malimda leirabasu. Keke moirangdi ikoigi thamoida adumak magi masaigongi nungaiba. Nungshibado kaungamdana ningsingluraba ngamba keke ni. Pugi nangbasu chalusi noma. Keke da nangi laisa leibra aduk nungshina saithapadi. Thoiba makhol thokna nokthorai. Gaithaurai di wakhal lumna haire. Leipa maliko. Kadaidagi noda adugi wakhal khanbaga changdera. Itaw kamay. Kri ni kuman lakpani yatabra. Thoiba noklibadu leptuna tablap haire. Adugi nateda sum wakhal sida kanjilu yadabagi wani. Wasak kaktangak na bahonabada nangangaw buwan paniko. Thoiba gaithaurai da sat unsinduna hanglay. Hairisinadi nangi malaire. Gaithaurai nokmi tawki. Thoiba gaithaurai ki mamitta ui. Kanano ingonda hidokpa yaragadi tamu. Isu khangningiba itaw kamayna latliba lebak phabi leishado. Gaithaurai minokado phajunba ngamda maithongda tamli. Magi pukningda latliba leisa ado kanada sungasi phawba tamdri. Adubu ngasi thoibana hanglaklaba mikup asida madom ikaiba khajik phawjaduna hek haidokpasu ngamjade. Itaw kamay. Gaithaurai mamaido mangda chumdrang yengkhiduna. Nongma oina masak takiko. Thoibasu nokmi tawi. Anidu sana kaitheldo khara koiduna kanglalomda haigalai.
ꯑꯗꯨꯕꯨ ꯁꯅꯥ ꯀꯩꯊꯦꯜ ꯂꯥꯟꯊꯣꯛꯇ꯭ꯔꯤꯉꯩ ꯅꯥꯀꯜ ꯑꯃꯗꯒꯤ ꯄꯥꯏꯔꯛꯄ ꯇꯦꯟꯖꯩꯅ ꯊꯣꯏꯕꯒꯤ ꯁꯒꯣꯜꯗꯨ ꯍꯧꯅ ꯈꯣꯡꯂꯗꯨꯅ ꯂꯩꯃꯥꯏꯗ ꯐꯦꯔꯦ ꯐꯦꯔꯦ ꯍꯥꯏꯊꯈꯤ꯫ ꯃꯇꯧ ꯑꯗꯨꯗ ꯂꯩꯔꯝꯕ ꯃꯌꯥꯝꯗꯨꯁꯨ ꯂꯣꯏꯅ ꯌꯦꯡꯅꯔꯦ꯫ ꯌꯨꯡꯗꯨꯅ ꯂꯩꯔꯤꯕ ꯇꯦꯟꯖꯩ ꯑꯗꯨ ꯎꯕꯗ ꯒꯩꯊꯥꯎꯔꯩ ꯑꯀꯣꯏꯕꯗꯨ ꯃꯃꯤꯠ ꯑꯅꯤꯅ ꯃꯨꯟꯅ ꯀꯨꯞꯇ ꯌꯦꯡꯂꯛꯏ꯫ ꯑꯗꯨꯕꯨ ꯃꯤꯀꯨꯞ ꯐꯥꯗꯦ꯫ ꯇꯦꯟꯖꯩꯗꯨ ꯃꯥꯏꯀꯩ ꯑꯃꯔꯣꯝꯗꯒꯤ ꯀꯥꯞꯂꯛꯇꯨꯅ ꯂꯩꯔꯤꯕ ꯊꯣꯏꯕꯒꯤ ꯃꯄꯥꯗ ꯄꯥꯏꯁꯤꯜꯂꯛꯈꯤꯕꯗꯨ ꯒꯩꯊꯥꯎꯔꯩ ꯊꯥꯡꯗꯨ ꯐꯠ ꯁꯠꯇꯣꯛꯇꯨꯅ ꯇꯦꯟꯖꯩ ꯑꯗꯨꯕꯨ ꯊꯨꯅ ꯀꯛꯊꯠꯂꯤ꯫ ꯃꯇꯧ ꯑꯗꯨꯗ ꯂꯩꯔꯝꯕ ꯃꯌꯥꯝꯗꯨ ꯌꯥ ꯂꯥꯡꯗꯨꯅ ꯀꯣꯏꯆꯦꯟ ꯆꯦꯟꯕ ꯍꯧꯅꯔꯛꯂꯦ꯫ ꯂꯦꯞꯇꯦ ꯇꯦꯟꯖꯩ ꯑꯗꯨ ꯑꯃꯁꯨ ꯑꯃꯨꯛ ꯄꯥꯏꯁꯤꯜꯂꯛꯄꯗꯨ꯫ ꯊꯣꯏꯕ ꯁꯒꯣꯜꯗꯒꯤ ꯊꯨꯅ ꯍꯧꯒꯠꯀꯦ ꯇꯧꯕꯗ ꯃꯈꯣꯡꯗꯨ ꯁꯨꯖꯤꯟꯈꯤꯗꯨꯅ ꯂꯩꯕꯥꯛꯇ ꯑꯃꯨꯛ ꯐꯝꯊꯈꯤꯒꯦ ꯇꯧꯏ꯫ ꯑꯗꯨꯕꯨ ꯒꯩꯊꯥꯎꯔꯩ ꯐꯤꯡꯅ ꯊꯣꯏꯕꯕꯨ ꯃꯥꯒꯤ ꯁꯒꯣꯜꯗ ꯆꯤꯡꯈꯠꯇꯨꯅ ꯑꯅꯤꯗꯨ ꯄꯥꯛꯊꯗꯨꯅ ꯁꯒꯣꯜ ꯌꯥꯡꯅ ꯃꯤꯔꯛ ꯑꯗꯨꯗ ꯀꯅꯥꯕꯨꯁꯨ ꯎꯗ ꯊꯧꯗꯨꯅ ꯂꯥꯛꯂꯦ꯫ ꯀꯣꯏꯆꯦꯟ ꯆꯦꯜꯂꯤꯕ ꯃꯤꯌꯥꯝ ꯃꯔꯛꯇ ꯃꯆꯤꯟ ꯃꯅꯥꯎ ꯑꯗꯨꯁꯨ ꯌꯥꯎꯔꯤ꯫ ꯀꯔꯤꯅꯣ ꯇꯧꯔꯤꯕꯁꯤ ꯍꯥꯏꯕꯁꯤ ꯃꯌꯦꯛ ꯁꯦꯡꯅꯗꯤ ꯈꯪꯗꯦ꯫ ꯑꯗꯨꯕꯨ ꯃꯤꯌꯥꯝꯅ ꯆꯦꯟꯅꯔꯕꯅꯤꯅ ꯃꯈꯣꯏꯁꯨ ꯄꯥꯈꯠꯅ ꯆꯦꯜꯂꯤ꯫ ꯃꯈꯨꯠꯇ ꯄꯥꯏꯔꯤꯕ ꯆꯐꯨ ꯑꯗꯨꯁꯨ ꯖꯦꯖꯦꯠ ꯄꯥꯏ꯫ ꯑꯗꯨꯒ ꯃꯈꯨꯠ ꯑꯣꯏꯅꯥꯅ ꯃꯧꯄ꯭ꯋꯥꯒꯤ ꯈꯨꯗꯥꯡ ꯑꯗꯨꯕꯨꯁꯨ ꯖꯦꯖꯦꯠ ꯁꯝꯂꯤ ꯂꯤꯡꯖꯦꯜ ꯊꯣꯏꯕꯤ꯫ ꯑꯇꯣꯞꯄ ꯃꯧꯄ꯭ꯋꯥꯒꯤ ꯃꯈꯨꯠꯇꯨꯅ ꯇꯝꯐꯥꯅ ꯁꯝꯂꯤ꯫ ꯃꯤꯀꯨꯞꯇ ꯑꯣꯏꯈꯤꯕ ꯃꯇꯧ ꯑꯗꯨꯗ ꯃꯌꯥꯝꯗꯨ ꯑꯃꯅ ꯑꯃ ꯎꯅꯗ ꯊꯋꯥꯏ ꯍꯤꯡꯅꯅꯕ ꯆꯦꯟꯕꯗ ꯃꯤ ꯎꯗꯦ꯫ ꯑꯃꯅ ꯑꯃꯒꯤ ꯄꯪꯏꯟꯗ ꯏꯟꯅꯗꯨꯅ ꯆꯦꯜꯂꯤ꯫ ꯃꯤꯀꯨꯞ ꯈꯔꯒꯤ ꯃꯃꯥꯡꯗ ꯖꯦꯖꯦꯠ ꯁꯝꯂꯝꯕ ꯃꯧꯄ꯭ꯋꯥꯒꯤ ꯃꯈꯨꯠꯇꯨ ꯇꯠꯈ꯭ꯔꯦ꯫ ꯂꯤꯡꯖꯦꯜ ꯊꯣꯏꯕꯤ ꯄꯥꯈꯠꯅ ꯃꯧꯄ꯭ꯋꯥꯕꯨ ꯀꯧꯏ, "ꯁꯪꯒꯥꯏ ꯁꯪꯒꯥꯏ!" ꯑꯗꯨꯕꯨ ꯈꯨꯝꯂꯛꯈꯤꯗ꯭ꯔꯤ ꯃꯧꯄ꯭ꯋꯥꯅ "ꯏꯆꯦ" ꯍꯥꯏꯅ꯫ ꯂꯤꯡꯖꯦꯜ ꯊꯣꯏꯕꯤ ꯂꯥꯟ ꯂꯥꯛꯂꯕ꯭ꯔꯥ ꯈꯟ ꯃꯤꯄꯥꯏꯔꯝꯕ ꯋꯥꯈꯜ ꯑꯗꯨ ꯃꯧꯄ꯭ꯋꯥꯒꯤꯗꯃꯛ ꯃꯤꯄꯥꯏꯕꯅ ꯃꯥ ꯑꯇꯩ ꯄꯨꯝꯅꯃꯛ ꯀꯥꯎꯈ꯭ꯔꯦ꯫ ꯃꯤꯔꯛꯇꯨꯗ ꯑꯉꯥꯎꯕꯤꯒꯨꯝ ꯀꯣꯏꯂꯥꯎ ꯂꯥꯎꯗꯨꯅ ꯃꯧꯄ꯭ꯋꯥꯕꯨ ꯀꯧꯖꯩ꯫ ꯑꯗꯨꯕꯨ ꯉꯥꯡꯂꯤꯕ ꯈꯣꯟꯖꯦꯜ ꯑꯗꯨ ꯃꯥꯒꯤꯗ ꯅꯠꯇꯕꯅꯤꯅ ꯀꯅꯥꯅꯁꯨ ꯊꯑꯣꯏꯅ ꯇꯥꯕꯤꯈꯤꯗꯦ꯫ ꯀꯥꯞꯂꯝꯕ ꯇꯦꯟꯖꯩ ꯑꯗꯨꯗꯤ ꯂꯦꯞꯈ꯭ꯔꯕꯅꯤ꯫ ꯑꯗꯨꯕꯨ ꯃꯤꯌꯥꯝ ꯑꯗꯨꯗꯤ ꯃꯤꯄꯥꯏꯕ ꯐꯈꯤꯗ꯭ꯔꯤ꯫ ꯏꯀꯨꯏ ꯀꯨꯏꯗ꯭ꯔꯤ ꯍꯞꯇꯥ ꯐꯥꯗ꯭ꯔꯤꯕꯅꯤ ꯃꯣꯏꯔꯥꯡꯗ ꯊꯣꯛꯈꯤꯕ ꯇꯝꯊꯤꯕ ꯊꯧꯗꯣꯛ ꯑꯗꯨ꯫ ꯃꯗꯨꯒꯤ ꯊꯧꯗꯣꯛ ꯑꯗꯨꯒꯤ ꯋꯥꯈꯜꯁꯤꯡ ꯑꯗꯨ ꯃꯤꯄꯥꯏꯕ ꯐꯠꯅꯗ꯭ꯔꯤꯕꯅꯤ꯫ ꯃꯌꯨꯝꯗ ꯃꯄꯥ ꯏꯕꯨꯡꯉꯣꯅ ꯋꯥ ꯈꯔ ꯍꯥꯏꯔꯛꯂꯤꯕꯗꯨ ꯃꯌꯦꯛ ꯁꯦꯡꯗꯕꯅ ꯊꯧꯖꯪꯕ ꯃꯃꯥ ꯏꯕꯦꯝꯃꯒꯤ ꯃꯅꯥꯛꯇ ꯆꯪꯗꯨꯅ ꯍꯪꯅꯕ ꯍꯣꯠꯅꯩ꯫ ꯑꯗꯨꯕꯨ ꯉꯔꯥꯡꯗꯒꯤ ꯃꯃꯥꯅ ꯑꯉꯥꯎꯕꯤꯒꯨꯝ ꯎꯪꯗꯨꯅ ꯂꯩꯔꯤꯕ ꯃꯇꯧ ꯑꯗꯨꯗ ꯃꯃꯥꯗ ꯑꯣꯟꯁꯤꯟ ꯍꯪꯅꯤꯡꯂꯨꯗ꯭ꯔꯦ꯫ ꯇꯣꯟꯗꯣꯟ ꯃꯆꯥꯅꯨꯄꯥꯒꯤ ꯄꯥꯎꯈꯨꯝ ꯑꯣꯏꯅ ꯃꯁꯥ ꯅꯨꯡꯉꯥꯏꯇꯦ ꯃꯗꯨꯝ ꯇꯨꯃꯤꯟꯅ ꯄꯣꯊꯥꯒꯦ ꯍꯥꯏꯔꯕꯗ ꯍꯦꯟꯅꯁꯨ ꯍꯪꯖꯤꯜꯂꯨꯗ꯭ꯔꯦ ꯊꯧꯖꯪꯕ꯫ ꯑꯗꯨꯕꯨ ꯋꯥꯈꯜ ꯑꯗꯨꯗꯤ ꯈꯟꯕ ꯂꯦꯞꯄ ꯅꯠꯇꯦ꯫ ꯅꯨꯡꯉꯥꯏꯇ꯭ꯔꯕ ꯅꯠꯇꯦ ꯃꯃꯥ ꯏꯕꯦꯝꯃꯅ ꯑꯗꯨꯝꯅ ꯂꯩꯕꯗꯨ꯫ ꯃꯆꯟꯗ ꯅꯤꯡꯊꯤꯅ ꯁꯤꯟꯅꯔꯝꯗꯨꯅ ꯃꯄꯥꯅ ꯇꯝꯂꯤꯕ ꯑꯉꯣꯝꯒꯤ ꯋꯥꯔꯤ ꯑꯁꯤꯅ ꯀꯝꯗꯧꯕ? ꯃꯌꯦꯛ ꯁꯦꯡꯅꯤꯡꯕꯅ ꯊꯧꯖꯪꯕ ꯃꯗꯣꯝ ꯑꯉꯣꯝ ꯃꯥꯏꯀꯩ ꯄꯥꯡꯂꯛꯏ꯫ ꯋꯥꯈꯜꯗꯨ ꯅꯨꯡꯁꯨꯛ ꯅꯨꯡꯖꯥꯅꯩ ꯂꯥꯛꯂꯤꯕꯗꯨ꯫ ꯇꯣꯟꯕꯁꯨ ꯂꯥꯛꯑꯅꯨ ꯍꯥꯏꯗꯅ ꯏꯟꯅꯍꯜꯂꯛꯇꯦ꯫ ꯂꯝꯕꯤꯗ ꯂꯥꯛꯂꯤꯕꯗꯨ ꯋꯥꯈꯜ ꯃꯑꯣꯟ ꯈꯜꯂꯤ꯫ ꯍꯥꯟꯅꯗꯤ ꯇꯥꯏꯕꯪꯈꯣꯝꯕꯤꯒꯤ ꯑꯁꯦꯡꯕ ꯈꯪꯗ꯭ꯔꯤꯉꯩ ꯈꯨꯃꯟꯕꯨ ꯅꯨꯡꯁꯤꯗꯕꯅ ꯃꯥꯁꯨ ꯃꯃꯥꯡ ꯊꯥꯅ ꯑꯉꯣꯝꯒ ꯄꯨꯟꯗꯨꯅ ꯈꯨꯃꯟ ꯁꯣꯛꯅꯅꯕ ꯊꯕꯛ ꯃꯌꯥꯝ ꯑꯃ ꯌꯥꯎꯔꯨꯕꯅꯤ꯫ ꯑꯗꯨꯕꯨ ꯈꯪꯂꯕ ꯃꯇꯝ ꯑꯁꯤꯗꯗꯤ ꯃꯥ ꯃꯇꯥꯎꯒꯤ ꯈꯟꯗꯨꯅ ꯋꯥꯈꯜꯗꯨ ꯏꯐꯛ ꯐꯛꯆꯤꯜꯂꯤ꯫ ꯑꯁꯨꯝ ꯂꯥꯛꯄꯅ ꯁꯅꯥ ꯀꯩꯊꯦꯜ ꯌꯧꯁꯤꯜꯂꯛꯄꯒ ꯎꯔꯛꯏ꯫ ꯁꯒꯣꯜ ꯇꯣꯡꯕ ꯅꯨꯄꯥ ꯑꯅꯤ ꯁꯒꯣꯜꯗꯒꯤ ꯆꯣꯡꯊꯗꯨꯅ ꯃꯥꯏꯀꯩ ꯑꯃꯔꯣꯝꯗ ꯆꯦꯟꯁꯤꯟꯈꯤꯕꯗꯨ꯫ ꯑꯃꯗꯤ ꯃꯈꯣꯡ ꯁꯛꯂꯞ ꯇꯧꯏ, ꯑꯇꯣꯞꯄ ꯑꯃꯗꯨꯅ ꯃꯁꯥ ꯁꯒꯟ ꯄꯥꯏꯗꯨꯅ ꯆꯦꯟꯁꯤꯟꯈꯤ꯫ ꯃꯇꯧꯗꯨꯗ ꯊꯧꯖꯪꯕ ꯀꯩꯗꯧꯔꯕꯅꯣ ꯈꯟ ꯃꯃꯥꯏꯗꯨ ꯂꯩꯗꯨꯅ ꯃꯤꯠꯌꯦꯡꯅ ꯇꯥꯟꯅꯗꯨꯅ ꯌꯦꯡꯂꯨꯏ꯫ ꯑꯗꯨꯕꯨ ꯈꯥꯝꯗꯨꯅ ꯊꯝꯂꯤꯕ ꯁꯒꯣꯜ ꯑꯗꯨꯗ ꯇꯦꯟꯖꯩ ꯑꯃ ꯄꯥꯏꯁꯤꯟꯗꯨꯅ ꯌꯨꯡꯈꯤ꯫ ꯑꯗꯨꯒ ꯑꯇꯣꯞꯄ ꯇꯦꯟꯖꯩ 5-6ꯅ ꯆꯦꯟꯈꯤꯕ ꯑꯅꯤꯗꯨꯒꯤ ꯃꯥꯏꯀꯩꯗ ꯄꯥꯏꯔꯛꯂꯤ꯫ ꯊꯧꯖꯪꯕ ꯃꯥꯒꯤ ꯁꯒꯣꯜꯒꯤ ꯅꯥꯃꯩ ꯑꯗꯨ ꯐꯠ ꯆꯤꯡꯗꯨꯅ ꯃꯅꯤꯡ ꯍꯜꯂꯤ꯫ ꯃꯁꯥꯗꯨ ꯊꯀꯠꯅ ꯑꯀꯣꯏꯕ ꯑꯗꯨꯕꯨ ꯌꯦꯡꯂꯤ꯫ ꯇꯥꯔꯛꯂꯤ ꯀꯩꯊꯦꯜ ꯃꯅꯨꯡꯂꯣꯝꯗ ꯂꯥꯡꯕꯒꯤ ꯃꯈꯣꯜꯗꯨ꯫ ꯄꯟꯊꯗꯦ꯫ ꯁꯒꯣꯜ ꯑꯗꯨ ꯌꯥꯡꯅ ꯊꯥꯔꯗꯨꯅ ꯀꯩꯊꯦꯜ ꯂꯣꯝꯗꯨꯗ ꯊꯧꯖꯤꯜꯂꯛꯏ꯫ ꯃꯌꯥꯝꯗꯨ ꯀꯣꯏꯆꯦꯟ ꯆꯦꯟꯗꯨꯅ ꯂꯩꯔꯝꯂꯤꯕꯗꯨ ꯎꯕꯗ ꯊꯧꯖꯪꯕ ꯃꯤꯄꯥꯏꯅ ꯅꯣꯡꯊꯛꯇ ꯁꯠ ꯌꯦꯡꯈꯠꯇꯨꯅ ꯇꯦꯟꯖꯩ ꯄꯥꯏꯔꯛꯄ꯭ꯔꯥ ꯍꯥꯏꯅ ꯌꯦꯡꯉꯤ꯫ ꯑꯗꯨꯕꯨ ꯄꯥꯏꯔꯛꯄꯒꯤ ꯃꯃꯤ ꯎꯗꯦ꯫ ꯑꯗꯨꯕꯨ ꯊꯧꯖꯪꯕ ꯈꯪꯂꯦ ꯃꯤꯀꯨꯞ ꯈꯔꯒꯤ ꯃꯃꯥꯡꯗ ꯀꯔꯤꯒꯨꯝꯕ ꯑꯃ ꯊꯣꯛꯂꯝꯂꯒꯅꯤ ꯍꯥꯏꯕꯗꯨ꯫ ꯑꯁꯣꯝꯗ ꯑꯣꯏꯅ ꯍꯧꯕ ꯃꯇꯧ ꯑꯗꯨꯗ ꯃꯌꯥꯝꯗꯨꯒꯤ ꯃꯔꯛꯇ
amana ama unada cheliba matau amagi mathakta amana netuna oiriba tamthiraba matau aduda mipaini yengli khamduna hangnanaba honai adubu mirau khon marak aduda magi madong ngangba khonjel adu tabidi thaujangba sagoldagi panchong thaduna sagolgi namai adu makhut khudangna jejet paisin makhutna haiduna mangthana chelakliba mayam adubu phathanaba honai adubu oide mayamdo masagi thawai hingnanaba chenbada kanabusu urude adubu thaujangba lauribadudi lepte maikai khangda yaya mayamdu kanna chenari mikuk kharade hauna lauri kanaudu tingba makhai lauduna adubu tabidrabada thaujangba lauribadu leptuna mathong khangda cheliba miyam adubu upai leite yengli magi khonjela nilamba adugi marakta tarakhi nasaidagi mapi taba makhai mipaina laujuna kaujariba nupi amagi khonje thaujangba khonjel aduda mamaidu sak thangatuna yengli adubu mirak aduna ude kauriba mingna sangai hairiba wahai asini masadu hena mipai khibani thaujangba makhada leptuna yengbadi udrabada sagolda phanchong khatuna yenglei khonjel adugi maikai urakle haujiktada taduna leiriba sagol amada yungduna leiriba tenjai ahum amadi lambida choina laptak tariba tenjai singadu miyam marakta tamphaga makhut samnaduna cheliba angang adusu machegi maikaida kapleduna yengjarambani adubu mabu kaurakliba machegi khonjeladuda pakhum pire iche haina adubu machena tabiramgadra lingjel thoibi chotlaba mamit anina mopagi maikai khaurangni yengjari mikup aduda thaujangba ataida lupsiludre takhiba khonjeladugi maikaidani sagoldagi thona kumthaduna khongthangadu thangkhiba kanasu unada cheliba khongthang singadu marakta karam ugani mokpagi maithong kadaida thigani mokpagi mapham madom kapladuna mokpabu kaujabanata upai leite mache ibemado angaubigom hairang turang aman amuk in amuna umi in tawriba marakadudani khudangadu tap pairakhiba adubu lingjel thoibi masada phaukhidre aduk mipaiba mikup aduda mamokpa natana kanabusu ukhidre chungliba khudangadu lupsiluda lingjel thoibi miyam marakaduda mokpa thiba chansinaba honai thaujangba nupidubu chungsinduna kaithelda pot leiriba marak aduda changlai nupidugi matau aduda thaujangba pisum suklap laure miyam marakasida chansinaba sum honarisi kaigino lingjel thoibi hairibadu tade mipaina miyam marak aduda chotlaba mitlu anina yengi machoibima somdi renjana leiram miya chen marakasida nangna lepaga leibado machoibima sokani marumsida irenjana leiram lingjel thoibi mamaidu sat leishinduna pendana haire aina mirakta leplibado nungaiduna lepa malibra hando hige lambi thatkanu hige khudang sithado makhut khudang adu leiduna satoknaba honai adubu thaujangba thadokte anam kaliba nupi adugi matau aduda thaujangba isum suklapna tension soklagadi kamdogani ha nakok to dukyamna khandadrisi kaigino nangbu phaningduna phabunate aipa sabasunate thaujangba breng nganguriba machindu chap lepi lingjel thoibi mamit anina nupaduda yengduna aina tenjai palaka changle ibungoda amadi aiba kasida mangjaba mata leite adubu aigi upana suhingam yaurabadi machi haidi punsigi ningamdana lelagan changle ibungo khudang sida dokpiyo lingjel thoibi kapthorakle thaujangba nupidogi maithong adubu yengba ngamda mamaidu non thaduna sora ama phathaje mokpagi damak mipaina kaplibi mabu phathabiduna themjenbige khan thaujangba taplapna machin kanglai majoibima ai wadu loiba nangde mikuba sida kanagi maikhum oiningdre chiraba tanpham asidadi ma masagi asengmu masak adu khak natana lingjel thoibi kapladuna magi wadu tamjare
ꯑꯩ ꯃꯆꯥ ꯏꯕꯦꯝꯃ ꯅꯠꯇꯤꯌꯦ ꯆꯤꯡꯂꯩ ꯏꯕꯨꯡꯉꯣ ꯃꯣꯏꯔꯥꯡ ꯃꯆꯥ ꯏꯕꯦꯝꯃ ꯇꯣꯝꯕꯤꯗꯣ ꯑꯩ ꯅꯠꯇꯤꯌꯦ ꯑꯩꯕꯨ ꯃꯆꯥ ꯏꯕꯦꯝꯃꯅꯤ ꯀꯟꯗꯨꯅ ꯑꯩꯕꯨ ꯀꯟꯒꯦ ꯈꯜꯂꯕꯗꯤ ꯑꯩ ꯁꯦꯡꯅ ꯍꯥꯏꯖꯒꯦ ꯑꯩ ꯃꯆꯥ ꯏꯕꯦꯝꯃ ꯅꯠꯇꯤꯌꯦ ꯃꯤꯀꯨꯞ ꯑꯗꯨꯗꯅꯤ ꯊꯧꯖꯪꯕ ꯃꯁꯥꯒꯤ ꯃꯤꯍꯨꯜꯗꯨ ꯂꯦꯞꯈꯤꯕꯒꯨꯝ ꯂꯦꯞꯅ ꯂꯦꯞꯅ ꯃꯁꯥꯗꯨ ꯇꯔꯪ ꯆꯠꯈꯤꯕ ꯂꯤꯡꯖꯦꯜ ꯊꯣꯏꯕꯤ ꯃꯁꯥꯒꯤ ꯁꯛꯇꯝ ꯑꯗꯨ ꯀꯅꯥꯗ ꯑꯃꯨꯛ ꯍꯟꯅ ꯃꯤꯅꯝꯕ ꯄꯥꯝꯗ ꯁꯦꯡꯗꯣꯛꯆꯔꯤ ꯑꯩ ꯃꯆꯥ ꯏꯕꯦꯝꯃ ꯑꯇꯣꯝꯕꯤ ꯅꯠꯇꯦ ꯐꯝꯅꯥꯏꯕ ꯀꯅꯥꯒꯤ ꯃꯆꯥ ꯏꯕꯦꯝꯃꯁꯨ ꯅꯠꯆꯗꯦ ꯑꯗꯨꯒ ꯑꯣꯏꯅꯤꯡꯕꯒꯤꯁꯨ ꯅꯠꯆꯗꯦ ꯇꯉꯥꯏ ꯐꯗꯕ ꯑꯃꯗꯒꯤ ꯀꯨꯞꯈꯤꯕ ꯑꯩꯒꯤ ꯃꯥꯏꯈꯨꯝꯅꯤ ꯑꯩꯕꯨ ꯂꯥꯟꯅ ꯂꯧꯕꯤꯒꯅꯨ ꯑꯩ ꯍꯤꯔꯥ ꯂꯩꯇꯦ ꯆꯤꯡꯂꯩ ꯏꯕꯨꯡꯉꯣꯅ ꯑꯩꯕꯨ ꯅꯣꯛꯅꯕꯤꯔꯕꯁꯨ ꯑꯩ ꯄꯦꯟꯗꯕ ꯂꯩꯖꯔꯣꯏ ꯅꯣꯛꯅꯕꯤ ꯃꯤꯒꯤ ꯃꯤꯅꯨꯡꯁꯤ ꯌꯦꯡꯗꯨꯅ ꯊꯃꯣꯏ ꯆꯥꯎꯕꯤ ꯁꯥꯔꯨꯕ ꯑꯩꯉꯣꯟꯗ ꯂꯥꯏꯔꯕꯤ ꯑꯩꯅ ꯄꯦꯟꯗꯕ ꯀꯩꯁꯨ ꯂꯩꯖꯔꯣꯏ ꯃꯣꯏꯔꯥꯡ ꯂꯥꯛꯄꯗꯗꯤ ꯅꯣꯛꯅꯕꯤꯒꯅꯨ ꯃꯣꯏꯔꯥꯡꯒꯤꯗꯃꯛ ꯃꯆꯥ ꯏꯕꯦꯝꯃꯒꯤ ꯈꯟꯕꯗ ꯏꯐꯝꯗ ꯂꯥꯏꯔꯕꯤ ꯑꯩꯉꯣꯟꯗ ꯃꯔꯨ ꯂꯨꯛꯊꯈꯤꯕ ꯃꯣꯏꯔꯥꯡ ꯂꯥꯛꯄꯅꯤ ꯂꯤꯡꯖꯦꯜ ꯊꯣꯏꯕꯤ ꯃꯆꯤꯟꯗꯨ ꯅꯤꯛꯄ ꯃꯈꯩ ꯍꯥꯏꯖꯔꯛꯏ ꯌꯥꯅꯈꯤꯕ ꯋꯥꯐꯝ ꯑꯗꯨ ꯁꯣꯏꯐꯗꯦ ꯈꯟꯖꯗꯨꯅ ꯑꯗꯨꯕꯨ ꯆꯤꯡꯂꯩ ꯏꯕꯨꯡꯉꯣ ꯃꯁꯤꯃꯇꯪꯗꯤ ꯍꯥꯏꯖꯒꯦ ꯍꯌꯦꯡ ꯀꯧꯕ ꯅꯣꯡꯖꯥꯁꯤꯃꯇꯗꯤ ꯑꯩꯕꯨ ꯅꯣꯛꯅꯕꯤꯔꯕꯁꯨ ꯂꯣꯟꯅ ꯅꯣꯛꯅꯕꯤꯌꯨ ꯑꯩ ꯃꯣꯏꯔꯥꯡ ꯃꯆꯥ ꯏꯕꯦꯝꯃ ꯇꯣꯝꯕꯤꯒꯤ ꯃꯥꯏꯈꯨꯝ ꯍꯌꯦꯡ ꯐꯥꯎꯕꯗꯤ ꯑꯩ ꯎꯞꯂꯒꯦ ꯍꯥꯏꯅ ꯌꯥꯊꯣꯛꯂꯨꯔꯦ ꯋꯥꯁꯛꯂꯝꯂꯦ ꯃꯣꯏꯔꯥꯡ ꯂꯥꯛꯄꯁꯨ ꯑꯩꯒꯤ ꯁꯪꯒꯥꯏꯗ ꯂꯥꯛꯇꯨꯅ ꯑꯩꯒꯤ ꯄꯥꯝꯕꯒꯤ ꯃꯃꯥꯡꯗ ꯑꯩꯒꯤ ꯏꯃꯥ ꯇꯥꯅꯕ ꯑꯩꯕꯨ ꯑꯃꯨꯛ ꯍꯟꯅ ꯃꯥꯏꯈꯨꯝ ꯑꯗꯨ ꯐꯜꯂꯔꯣꯏ ꯍꯥꯏꯗꯨꯅ ꯂꯤꯡꯖꯦꯜ ꯊꯣꯏꯕꯤ ꯁꯣꯔ ꯑꯗꯨ ꯊꯤꯡꯒꯠꯂꯤ ꯋꯥꯗꯨ ꯍꯥꯏꯕ ꯂꯣꯏꯔꯛꯄꯗ ꯑꯗꯨꯕꯨ ꯁꯥꯔꯝꯕ ꯋꯥꯗꯨ ꯂꯣꯏꯔꯦ ꯈꯜꯂꯤꯕ꯭ꯔꯥ ꯃꯥꯏꯊꯣꯡ ꯑꯗꯨ ꯁꯠ ꯍꯣꯡꯗꯨꯅ ꯃꯁꯥꯗꯨ ニꯛꯅ ꯃꯧꯄꯥꯕꯨ ꯁꯣꯟꯗꯨꯅ ꯃꯤꯌꯥꯝ ꯃꯔꯛ ꯑꯗꯨꯗ ꯌꯦꯡꯗꯨꯅ ꯍꯥꯏꯖꯔꯛꯏ ꯑꯩꯒꯤ ꯏꯄ꯭ꯋꯥꯗꯣ ꯃꯤꯌꯥꯝ ꯃꯔꯛ ꯑꯁꯤꯗ ꯌꯥꯎꯈ꯭ꯔꯦ ꯃꯥꯗꯣ ꯍꯧꯖꯤꯛ ꯑꯩꯅ ꯀꯧꯕꯗ ꯏꯆꯦ ꯍꯥꯏꯅ ꯈꯨꯝꯂꯝꯕꯅꯦ ꯋꯥꯗꯨ ꯂꯣꯏꯕꯗ ꯂꯤꯡꯖꯦꯜ ꯊꯣꯏꯕꯤ ꯃꯈꯣꯜ ꯊꯣꯛꯅ ꯀꯞꯂꯛꯏ ꯍꯥꯏꯗꯣꯔꯛꯂꯤ ꯃꯐꯝꯗ ꯑꯀꯤꯕ ꯂꯩꯇ ꯊꯧꯅꯥ ꯐꯅ ꯃꯤꯅꯝꯕ ꯄꯥꯝꯗ ꯀꯅꯥꯅ ꯀꯔꯤ ꯍꯥꯏꯅꯈꯤꯅꯤ ꯃꯤꯄꯥꯏꯗ ꯃꯁꯥꯒꯤ ꯑꯁꯦꯡꯕ ꯃꯥꯏꯊꯣꯡ ꯑꯗꯨ ꯀꯔꯤꯒꯤꯅꯣ ꯏꯕꯦꯝꯃ ꯃꯥꯒꯤ ꯃꯇꯧ ꯈꯨꯗꯤꯡ ꯑꯉꯧꯕ ꯊꯃꯣꯏ ꯑꯗꯨ ꯑꯁꯨꯝ ꯍꯦꯟꯅ ꯂꯥꯛꯁꯤꯟꯕꯒꯨꯝ ꯇꯧꯔꯤꯕ ꯏꯍꯧꯔꯛꯂꯦ ꯑꯉꯧꯕ ꯊꯃꯣꯏ ꯑꯗꯨꯅ ꯏꯟꯁꯤꯟ ꯏꯍꯧꯒꯟꯗꯕ ꯏꯕꯨꯡꯉꯣ ꯃꯥꯒꯤ ꯃꯤꯠꯂꯨ ꯄꯤꯔꯥꯡ ꯊꯧꯖꯪꯕ ꯅꯨꯄꯤ ꯑꯗꯨꯗ ꯌꯦꯡꯂꯤꯕ ꯃꯃꯤꯠ ꯑꯅꯤꯗꯨ ꯀꯨꯞꯇꯅꯕ ꯍꯣꯠꯅꯩ ꯌꯦꯡꯂꯤ ꯃꯤꯅꯝꯕ ꯌꯥꯎꯗ ꯑꯁꯨꯛ ꯇꯁꯦꯡꯕ ꯃꯤꯀꯨꯞ ꯑꯁꯤ ꯃꯤꯠꯂꯨ ꯂꯀꯥ ꯃꯇ ꯆꯣꯏꯗ ꯅꯨꯄꯤꯗꯨꯒꯤ ꯃꯈꯨꯠ ꯑꯗꯨꯗ ꯖꯦꯖꯦꯠ ꯄꯥꯏꯔꯝꯕ ꯃꯈꯨꯠꯇꯨ ꯅꯥꯟꯊꯣꯛꯈꯤꯅꯤ ꯃꯇꯥꯒꯨꯝ ꯍꯦꯟꯅ ꯆꯦꯠꯅ ꯄꯥꯏꯁꯤꯜꯂꯛꯏ ꯏꯍꯧꯔꯛꯂꯤ ꯏꯕꯨꯡꯉꯣ ꯃꯥꯒꯤ ꯊꯃꯣꯏꯗꯒꯤ ꯍꯧꯔꯛꯄ ꯄꯤꯔꯥꯡ ꯑꯗꯨꯕꯨ ꯄꯤꯔꯥꯡ ꯃꯥꯅ ꯃꯌꯦꯛ ꯋꯥꯎꯍꯜꯂꯛꯂꯕ ꯏꯕꯦꯝꯃ ꯃꯥꯒꯤ ꯃꯥꯏꯊꯣꯡꯗꯨ ꯃꯌꯦꯛ ꯁꯦꯡꯂꯛꯇ꯭ꯔꯕꯗ ꯃꯃꯤꯠꯇꯨ ꯑꯃꯨꯛꯇꯪ ꯃꯗꯣ ꯃꯁꯥ ꯈꯪꯗ ꯊꯃꯣꯏꯅ ꯏꯟꯁꯤꯟꯗꯨꯅ ꯀꯨꯞꯍꯟꯈꯤ ꯈꯖꯥꯏꯗ ꯁꯤꯟꯊꯔꯛꯄ ꯄꯤꯔꯥꯡꯗꯨ ꯈꯗꯥꯡ ꯂꯥꯟꯊꯗꯨꯅ ꯏꯕꯦꯝꯃ ꯃꯥꯒꯤ ꯃꯈꯨꯠꯇ ꯄꯣꯞ ꯇꯥꯈꯤ ꯅꯣꯟꯊꯗꯨꯅ ꯀꯞꯂꯝꯕ ꯂꯤꯡꯖꯦꯜ ꯊꯣꯏꯕꯤ ꯄꯤꯔꯥꯡ ꯑꯗꯨꯅ ꯃꯈꯨꯠꯇ ꯇꯥꯔꯛꯂꯕꯗ ꯃꯃꯥꯏꯗꯨ ꯅꯣꯟꯈꯠꯂꯛꯇꯨꯅ ꯁꯤꯟꯊꯔꯛꯂꯤꯕ ꯄꯤꯔꯥꯡ ꯑꯗꯨꯒꯤ ꯃꯥꯏꯀꯩꯗꯨ ꯇꯔꯨ ꯇꯔꯨ ꯄꯥꯡꯂꯤꯕ ꯃꯤꯠꯁꯅꯥ ꯑꯅꯤꯅ ꯌꯦꯡꯖꯔꯛꯏ